ꯄꯣꯄꯤ ꯌꯥꯟꯊꯠꯅꯕ ꯍꯣꯠꯅꯕꯗ ꯀꯥꯡꯄꯣꯛꯄꯤ ꯄꯨꯂꯤꯁꯅ ꯊꯤꯡꯂꯛꯄꯗꯒꯤ ꯁꯤꯅꯥꯀꯩꯊꯦꯜꯒꯤ ꯈꯨꯟꯖꯥꯁꯤꯡꯒ ꯆꯥꯎꯅ ꯃꯨꯛꯅꯈ꯭ꯔꯦ꯫ ꯁꯤꯅꯥꯀꯩꯊꯦꯜꯒꯤ ꯈꯨꯟꯖꯥꯁꯤꯡꯅ ꯐꯣꯡꯗꯣꯔꯛꯄꯒꯤ ꯃꯇꯨꯡ ꯏꯟꯅ, ꯎꯈ꯭ꯔꯨꯜ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ SP ꯎꯈ꯭ꯔꯨꯜꯅ ꯄꯤꯔꯛꯈꯤꯕ ꯑꯣꯔꯗꯔꯅ ꯈꯨꯜ ꯑꯁꯤꯒꯤ ꯃꯅꯨꯡꯗ ꯂꯣ ꯀꯥꯏꯅ ꯄꯣꯄꯤ ꯊꯥꯔꯤꯕ ꯑꯗꯨ ꯌꯥꯟꯊꯠꯅꯕ ꯈꯪꯍꯜꯂꯛꯈꯤ꯫ ꯃꯗꯨꯒꯤ ꯃꯇꯨꯡ ꯏꯟꯅ ꯁꯤꯅꯥꯀꯩꯊꯦꯜ ꯚꯤꯂꯦꯖ ꯑꯣꯊꯣꯔꯤꯇꯤ ꯑꯃꯗꯤ ꯅꯍꯥꯁꯤꯡꯅ ꯄꯣꯄꯤꯁꯤꯡ ꯑꯗꯨ ꯌꯥꯟꯊꯠꯄꯗ ꯌꯥꯅꯈꯤ꯫ ꯑꯗꯨꯕꯨ ꯉꯁꯤ ꯎꯈ꯭ꯔꯨꯜ ꯗꯤꯁꯇ꯭ꯔꯤꯛ ꯄꯨꯂꯤꯁꯀꯤ ꯇꯤꯝ ꯂꯥꯛꯇ꯭ꯔꯤꯉꯩꯒꯤ ꯃꯃꯥꯡꯗ ꯀꯥꯡꯄꯣꯛꯄꯤ ꯗꯤꯁꯇ꯭ꯔꯤꯛ ꯄꯨꯂꯤꯁꯀꯤ SDPO ꯑꯃꯅ ꯂꯨꯆꯤꯡꯕ ꯇꯤꯝ ꯑꯃ ꯂꯥꯛꯇꯨꯅ ꯁꯤꯅꯥꯀꯩꯊꯦꯜ ꯈꯨꯜ ꯑꯁꯤ ꯀꯥꯡꯄꯣꯛꯄꯤ ꯗꯤꯁꯇ꯭ꯔꯤꯛꯀꯤ ꯖꯨꯔꯤꯁꯗꯤꯛꯁꯟꯒꯤ ꯃꯅꯨꯡꯗ ꯂꯩ ꯍꯥꯏꯗꯨꯅ ꯄꯣꯄꯤ ꯄꯥꯝꯕꯤꯁꯤꯡ ꯌꯥꯟꯊꯠꯇꯅꯕ ꯍꯣꯠꯅꯔꯛꯈꯤ ꯍꯥꯏꯔꯤ꯫ ꯄꯨꯂꯤꯁ ꯇꯤꯝ ꯑꯗꯨꯒ ꯈꯨꯟꯖꯥꯁꯤꯡ ꯑꯅꯤꯒꯒꯤ ꯃꯔꯛꯇ ꯑꯀꯟꯕ ꯃꯑꯣꯡꯗ ꯃꯨꯛꯅꯔꯛꯈꯤ ꯑꯃꯗꯤ ꯄꯨꯂꯤꯁꯀꯤ ꯀꯥ ꯍꯦꯟꯕ ꯊꯧꯑꯣꯡ ꯑꯗꯨꯕꯨ ꯄꯦꯟꯗꯕ ꯐꯣꯡꯗꯣꯛꯂꯗꯨꯅ ꯊꯧꯑꯣꯡ ꯑꯗꯨ ꯎꯈ꯭ꯔꯨꯜ ꯗꯤꯁꯇ꯭ꯔꯤꯛꯀꯤ ꯃꯐꯝ ꯑꯣꯏꯔꯤꯕ ꯑꯁꯤꯕꯨ ꯂꯧꯁꯤꯟꯅꯅꯕ ꯍꯣꯠꯅꯕ ꯑꯣꯏꯒꯅꯤ ꯍꯥꯏꯅ ꯐꯣꯡꯗꯣꯛꯈꯤ꯫ ꯈꯨꯟꯖꯥꯁꯤꯡꯒꯤ ꯃꯥꯏꯀꯩꯗꯒꯤ ꯁꯤꯅꯥꯀꯩꯊꯦꯜ ꯑꯁꯤ ꯎꯈ꯭ꯔꯨꯜ ꯗꯤꯁꯇ꯭ꯔꯤꯛꯀꯤ ꯃꯅꯨꯡꯗ ꯂꯩꯕ ꯃꯐꯝ ꯑꯃꯅꯤ, ꯃꯔꯝ ꯑꯗꯨꯅ ꯃꯁꯤꯗ ꯀꯔꯤꯒꯨꯝꯕ ꯈꯣꯡꯊꯥꯡ ꯑꯃ ꯂꯧꯈꯠꯂꯛꯀꯦ ꯍꯥꯏꯔꯕꯁꯨ ꯎꯈ꯭ꯔꯨꯜ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯈꯥꯗ ꯆꯠꯊꯒꯗꯕꯅꯤ ꯍꯥꯏꯅ ꯀꯥꯡꯄꯣꯛꯄꯤ ꯗꯤꯁꯇ꯭ꯔꯤꯛ ꯄꯨꯂꯤꯁꯄꯨ ꯊꯤꯡꯕꯗꯒꯤ ꯅꯥꯀꯜ ꯑꯅꯤꯗ ꯑꯀꯟꯕ ꯃꯑꯣꯡꯗ ꯃꯨꯛꯅꯕ ꯑꯗꯨ ꯊꯣꯛꯂꯛꯈꯤꯕꯅꯤ ꯍꯥꯏꯔꯤ꯫ ꯁꯨꯄ꯭ꯔꯤꯝ ꯀꯣꯔꯠꯅ ꯁꯦꯗ꯭ꯌꯨꯜ ꯀꯥꯁ ꯑꯃꯗꯤ ꯁꯦꯗ꯭ꯌꯨꯜ ꯇ꯭ꯔꯥꯏꯕꯀꯤ ꯀ꯭ꯔꯤꯃꯤ ꯂꯦꯌꯔ ꯆꯠꯅꯍꯟꯅꯕ ꯅꯣꯇꯤꯁ ꯏꯁꯨ ꯇꯧꯈ꯭ꯔꯦ꯫ ꯁꯦꯗ꯭ꯌꯨꯜ ꯀꯥꯁ ꯑꯃꯁꯨꯡ ꯁꯦꯗ꯭ꯌꯨꯜ ꯇ꯭ꯔꯥꯏꯕꯀꯤ ꯔꯤꯖꯔꯚꯦꯁꯟꯒꯤ ꯃꯅꯨꯡꯗ ꯀ꯭ꯔꯤꯃꯤ ꯂꯦꯌꯔ ꯆꯠꯅꯍꯟꯅꯕꯒ ꯃꯔꯤ ꯂꯩꯅꯅ ꯊꯥꯔꯛꯈꯤꯕ PILꯒ ꯃꯔꯤ ꯂꯩꯅꯅ ꯅꯣꯇꯤꯁ ꯏꯁꯨ ꯇꯧꯈ꯭ꯔꯦ꯫ ꯁꯨꯄ꯭ꯔꯤꯝ ꯀꯣꯔꯠ ꯑꯣꯐ ꯏꯟꯗꯤꯌꯥꯒꯤ ꯆꯤꯐ ꯖꯁꯇꯤꯁ ꯁꯨꯔꯖꯀꯥꯟꯇ, ꯖꯁꯇꯤꯁ R ꯃꯍꯥꯗꯦꯕꯟ ꯑꯃꯁꯨꯡ ꯖꯁꯇꯤꯁ ꯖꯣꯏꯃꯂꯥ ꯕꯥꯒꯆꯤ ꯕꯦꯟꯆꯅ ꯄꯤꯇꯤꯁꯟ ꯑꯗꯨ ꯇꯥꯔꯕ ꯃꯇꯨꯡꯗ ꯌꯨꯅꯤꯌꯟ ꯒꯚꯔꯟꯃꯦꯟꯠ, ꯁ꯭ꯇꯦꯠ ꯒꯚꯔꯟꯃꯦꯟꯠ ꯑꯃꯗꯤ ꯌꯨꯅꯤꯌꯟ ꯇꯦꯔꯤꯇꯣꯔꯤ ꯑꯦꯗꯃꯤꯅꯤꯁꯇ꯭ꯔꯦꯁꯟ ꯑꯗꯨꯒꯤ ꯄꯥꯎꯈꯨꯝ ꯄꯤꯔꯛꯅꯕ ꯈꯪꯍꯟꯕꯒ ꯂꯣꯏꯅꯅ ꯃꯁꯤꯒ ꯆꯞ ꯃꯥꯟꯅꯕ ꯄꯟꯗꯨꯅ ꯂꯩꯔꯤꯕ ꯀꯦꯁꯁꯤꯡꯒꯤꯁꯨ ꯄꯥꯎꯈꯨꯝ ꯄꯤꯔꯛꯅꯕ ꯈꯪꯍꯟꯈꯤ꯫ ꯍꯤꯔꯝ ꯑꯁꯤꯒ ꯃꯔꯤ ꯂꯩꯅꯅ ꯍꯥꯟꯅꯒꯤ ꯕ꯭ꯌꯨꯔꯣꯀ꯭ꯔꯦꯠ ꯒ꯭ꯌꯥꯅꯦꯟꯗ꯭ꯔ ꯀꯨꯃꯥꯔ ꯈꯥꯔꯦꯅ ꯊꯥꯕ ꯄꯤꯇꯤꯁꯟ ꯑꯗꯨꯗ ꯁꯦꯟꯇꯔ, ꯁ꯭ꯇꯦꯠ, ꯌꯨꯅꯤꯌꯟ ꯇꯦꯔꯤꯇꯣꯔꯤ ꯑꯃꯗꯤ ꯅꯦꯁꯅꯦꯜ ꯍ꯭ꯌꯨꯃꯦꯟ ꯔꯥꯏꯠꯁ ꯀꯃꯤꯁꯟꯅ ꯔꯦꯁꯄꯣꯟꯗꯦꯟꯠꯁꯤꯡ ꯑꯣꯏꯔꯤ꯫ ꯀꯟꯁꯇꯤꯇ꯭ꯌꯨꯁꯟꯒꯤ ꯑꯥꯔꯇꯤꯀꯜ 32ꯒꯤ ꯃꯈꯥꯗ ꯐꯥꯏꯜ ꯇꯧꯔꯛꯈꯤꯕ ꯄ꯭ꯂꯤ ꯑꯗꯨꯅ ꯁꯤꯗꯨꯜ ꯀꯥꯁ ꯑꯃꯗꯤ ꯁꯤꯗꯨꯜ ꯇ꯭ꯔꯥꯏꯕꯀꯤ ꯃꯅꯨꯡꯗ ꯀ꯭ꯔꯤꯃꯤ ꯂꯦꯌꯔ ꯆꯠꯅꯍꯟꯗꯕ ꯑꯁꯤ ꯀꯟꯁꯇꯤꯇ꯭ꯌꯨꯁꯟꯒꯤ ꯋꯥꯡꯃꯗꯅꯤ ꯑꯃꯗꯤ ꯀꯟꯁꯇꯤꯇ꯭ꯌꯨꯁꯟꯒꯤ ꯕꯦꯁꯤꯛ ꯑꯣꯏꯕ ꯃꯁꯛ ꯑꯗꯨ ꯈꯣꯡꯒꯥꯎꯅꯕꯅꯤ꯫ ꯀꯟꯁꯇꯤꯇ꯭ꯌꯨꯁꯟꯒꯤ ꯃꯈꯥꯗ ꯂꯩꯔꯤꯕ ꯔꯤꯖꯔꯚꯦꯁꯟ ꯑꯁꯤ ꯍꯤꯁꯇꯣꯔꯤꯀꯦꯜ ꯑꯣꯏꯕ ꯑꯔꯥꯟꯕ ꯑꯃꯗꯤ ꯁ꯭ꯇ꯭ꯔꯛꯆꯔꯦꯜ ꯏꯟꯏꯀ꯭ꯋꯦꯂꯤꯇꯤ ꯑꯗꯨꯕꯨ ꯂꯩꯍꯟꯗꯅꯕ ꯁꯦꯝꯕꯅꯤ, ꯑꯗꯨꯕꯨ ꯃꯁꯤ ꯃꯇꯝ ꯆꯨꯞꯄꯒꯤ ꯑꯣꯏꯅ ꯀ꯭ꯔꯤꯃꯤ ꯂꯦꯌꯔ ꯆꯠꯅꯍꯟꯗꯅ ꯂꯩꯔꯛꯄ ꯑꯁꯤꯅ ꯅꯦꯁꯅꯦꯜꯒꯤ ꯊꯥꯛꯇ ꯑꯆꯧꯕ ꯏꯁꯨ ꯑꯣꯏꯔꯛꯂꯤ ꯍꯥꯏꯅ PIL ꯑꯁꯤꯅ ꯊꯝꯂꯛꯂꯤ꯫ ꯁ꯭ꯇꯦꯠꯀꯤ ꯂꯝꯕꯤ ꯊꯣꯡ ꯁꯦꯝꯅꯕ ꯁꯥꯛꯁꯀꯤꯒꯤ ꯃꯈꯥꯗ ꯂꯨꯄꯥ ꯀꯣꯇꯤ 500-600 ꯄꯤꯔꯛꯀꯅꯤ, ꯆꯤꯐ ꯃꯤꯅꯤꯁꯇꯔ꯫ ꯁ꯭ꯇꯦꯠ ꯑꯁꯤꯒꯤ ꯂꯝꯕꯤ ꯊꯣꯡ ꯁꯦꯝꯒꯠ ꯁꯥꯒꯠꯅꯕꯒꯤꯗꯃꯛꯇ ꯁꯥꯛꯁꯀꯤ, Special Assistance to States for Capital Investmentꯀꯤ ꯃꯈꯥꯗ ꯁ꯭ꯇꯦꯠ ꯑꯁꯤꯗ ꯂꯨꯄꯥ ꯀꯣꯇꯤ 500-600 ꯐꯥꯎꯕ ꯃꯊꯪꯒꯤ ꯁꯦꯟꯕꯥ ꯆꯍꯤ ꯑꯁꯤꯗ ꯄꯤꯊꯔꯛꯀꯅꯤ ꯍꯥꯏꯅ ꯆꯤꯐ ꯃꯤꯅꯤꯁꯇꯔꯅ ꯐꯣꯡꯗꯣꯛꯈ꯭ꯔꯦ꯫ MUC ꯁꯦꯝꯒꯠꯂꯤꯕꯁꯤ ꯑꯊꯨꯕꯗ ꯂꯣꯏꯁꯤꯟꯅꯕ ꯗꯣꯅꯔ ꯃꯤꯅꯤꯁꯇ꯭ꯔꯤꯅ ꯂꯨꯄꯥ ꯀꯣꯇꯤ 31 ꯁꯦꯡꯁꯟ ꯇꯧꯔꯦ, ꯒꯕꯔꯅꯔ꯫ ꯏꯝꯐꯥꯜ ꯏꯁ ꯗꯤꯁꯇ꯭ꯔꯤꯛꯀꯤ ꯋꯥꯈꯗ ꯍꯧꯖꯤꯛ ꯍꯧꯖꯤꯛ ꯁꯦꯝꯒꯠ ꯁꯥꯒꯠꯂꯤꯕ ꯃꯅꯤꯄꯨꯔ ꯌꯨꯅꯤꯚꯔꯁꯤꯇꯤ ꯑꯣꯐ ꯀꯜꯆꯔ, MUCꯒꯤ ꯄꯔꯃꯥꯅꯦꯟꯠ ꯀꯦꯝꯄꯁ ꯑꯁꯤ ꯆꯠꯂꯤꯕ ꯆꯍꯤ ꯑꯁꯤꯒꯤ ꯃꯅꯨꯡꯗ ꯂꯣꯏꯁꯤꯜꯂꯕ ꯌꯥꯏ꯫ ꯈꯣꯡꯊꯥꯡ ꯑꯁꯤꯒꯤ ꯁꯔꯨꯛ ꯑꯃ ꯑꯣꯏꯅ Prime Minister's Development Initiative for North East Regionꯒꯤ ꯃꯈꯥꯗ ꯃꯤꯅꯤꯁꯇ꯭ꯔꯤ ꯑꯣꯐ ꯗꯣꯅꯔꯅ ꯀ꯭ꯔꯣꯔ 31 ꯁꯦꯡꯁꯟ ꯇꯧꯔꯦ ꯍꯥꯏꯅ ꯃꯅꯤꯄꯨꯔꯒꯤ ꯒꯕꯔꯅꯔ ꯑꯖꯌ ꯀꯨꯃꯥꯔ ꯚꯜꯂꯥꯅ ꯐꯣꯡꯗꯣꯛꯈ꯭ꯔꯦ꯫ ꯃꯅꯤꯄꯨꯔꯒꯤ ꯍꯥꯟꯅꯒꯤ ꯆꯤꯐ ꯃꯤꯅꯤꯁꯇꯔ ꯁ꯭ꯔꯤ ꯑꯦꯟ ꯕꯤꯔꯦꯟ ꯁꯤꯡ ꯑꯦꯁꯦꯝꯕ꯭ꯂꯤ ꯁꯦꯁꯟ ꯂꯣꯏꯕ ꯐꯥꯎꯕ ꯁꯨꯇꯤ ꯂꯧꯈ꯭ꯔꯦ꯫ ꯃꯅꯤꯄꯨꯔꯒꯤ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯁꯤꯡꯍꯅ ꯍꯧꯖꯤꯛ ꯆꯠꯊꯔꯤꯕ ꯇꯔꯦꯠꯁꯨꯕ ꯁꯦꯁꯟ ꯑꯁꯤ ꯂꯣꯏꯕ ꯅꯨꯃꯤꯠ ꯃꯥꯔꯆ 17 ꯐꯥꯎꯕ ꯁꯨꯇꯤ ꯄꯤꯕꯤꯅꯕ ꯍꯥꯏꯖꯔꯛꯈ꯭ꯔꯦ꯫ ꯍꯥꯎꯁꯀꯤ ꯃꯦꯝꯕꯔꯁꯤꯡꯅꯁꯨ ꯃꯍꯥꯛꯀꯤ ꯁꯨꯇꯤ ꯑꯗꯨ ꯑꯌꯥꯕ ꯄꯤꯈ꯭ꯔꯦ꯫ ꯉꯁꯤ ꯆꯠꯊꯈꯤꯕ ꯁꯦꯁꯟꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔꯅ ꯍꯥꯎꯁꯇ MLA Nongthombam Biren Singh ꯍꯩꯉꯥꯡ ꯑꯃꯁꯨꯡ KPAꯒꯤ MLA ꯆꯤꯟꯂꯨꯟꯊꯥꯡ ꯁꯤꯡꯍꯥꯠ ꯉꯁꯤꯗꯒꯤ ꯁꯦꯁꯟ ꯑꯁꯤ ꯂꯣꯏꯕ ꯅꯨꯃꯤꯠ ꯃꯥꯔꯆ 17 ꯐꯥꯎꯕ ꯑꯗꯨꯒ MLA ꯄꯥꯎꯂꯦꯟꯂꯥꯜ ꯍꯥꯎꯀꯤꯞ ꯁꯥꯏꯀꯣꯠ ꯁꯤꯗꯒꯤ ꯃꯥꯔꯆ 13 ꯐꯥꯎꯕ ꯁꯨꯇꯤ ꯅꯤꯔꯛꯈꯤ ꯍꯥꯏꯅ ꯍꯥꯎꯁꯇ ꯊꯝꯈꯤ꯫ MLA ꯑꯍꯨꯝꯅ ꯁꯨꯇꯤ ꯅꯤꯔꯛꯈꯤꯕ ꯑꯗꯨ ꯍꯥꯎꯁꯀꯤ ꯃꯦꯝꯕꯔꯁꯤꯡꯅ ꯑꯌꯥꯕ ꯄꯤꯈ꯭ꯔꯦ꯫ ꯀꯤ ꯇ꯭ꯔꯥꯟꯁꯖꯦꯟꯗꯔ ꯄꯣꯂꯤꯁꯤ ꯁꯦꯝꯂꯒꯅꯤ꯫ ꯁ꯭ꯇꯦꯠ ꯑꯁꯤꯒꯤ ꯇ꯭ꯔꯥꯟꯁꯖꯦꯟꯗꯔꯁꯤꯡꯒꯤ ꯌꯥꯏꯐ ꯊꯧꯔꯥꯡꯁꯤꯡ ꯄꯥꯏꯈꯠꯅꯕꯒꯤ ꯇ꯭ꯔꯥꯟꯁꯖꯦꯟꯗꯔ ꯄꯣꯂꯤꯁꯤ ꯑꯃ ꯁꯦꯝꯅꯕꯒꯤꯗꯃꯛ ꯁꯣꯁꯤꯌꯦꯜ ꯋꯦꯜꯐꯤꯌꯔ ꯗꯤꯄꯥꯔꯠꯃꯦꯟꯠꯅ ꯊꯧꯔꯥꯡ ꯇꯧꯕ ꯍꯧꯈ꯭ꯔꯦ꯫ ꯆꯩꯔꯛꯁꯤꯗ ꯗꯤꯄꯥꯔꯠꯃꯦꯟꯠ ꯑꯁꯤꯒꯤ ꯗꯤꯔꯦꯛꯇꯔ ꯁꯦꯈ ꯑꯕꯗꯨꯜ ꯍꯀꯤꯝꯕꯨ ꯇ꯭ꯔꯥꯟꯁꯖꯦꯟꯗꯔꯒꯤ ꯅꯣꯗꯦꯜ ꯑꯣꯐꯤꯁꯔ ꯑꯣꯏꯅ ꯍꯥꯞꯈ꯭ꯔꯦ꯫ ꯇ꯭ꯔꯥꯟꯁꯖꯦꯟꯗꯔ ꯄꯔꯁꯟꯁ ꯑꯦꯛ 2019 ꯑꯃꯁꯨꯡ Transgender Persons Protection of Rights Rules 2020 state ꯑꯁꯤꯗ ꯃꯄꯨꯡ ꯐꯥꯅ ꯏꯝꯄ꯭ꯂꯤꯃꯦꯟꯠ ꯇꯧꯗꯨꯅ ꯇ꯭ꯔꯥꯟꯁꯖꯦꯟꯗꯔꯁꯤꯡꯒꯤ ꯑꯣꯏꯕ ꯊꯕꯛ ꯊꯧꯔꯝꯁꯤꯡ ꯄꯥꯏꯈꯠꯅꯕꯒꯤꯗꯃꯛ ꯆꯤꯐ ꯃꯤꯅꯤꯁꯇꯔ ꯋꯥꯏ ꯈꯦꯝꯆꯥꯟꯒꯤ ꯂꯨꯆꯤꯡ ꯃꯈꯥꯗ ꯁꯣꯁꯤꯌꯦꯜ ꯋꯦꯜꯐꯤꯌꯔ ꯗꯤꯄꯥꯔꯠꯃꯦꯟꯠꯅ ꯇ꯭ꯔꯥꯟꯁꯖꯦꯟꯗꯔ ꯄꯣꯂꯤꯁꯤ ꯑꯁꯤ ꯄꯥꯏꯈꯠꯅꯕ ꯊꯧꯔꯥꯡ ꯇꯧꯕꯅꯤ ꯍꯥꯏꯔꯤ꯫ ꯅꯣꯔꯊ ꯀꯣꯔꯤꯌꯥꯅ USA ꯑꯃꯗꯤ ꯁꯥꯎꯊ ꯀꯣꯔꯤꯌꯥꯒꯤ ꯂꯥꯟ ꯑꯧꯔꯥꯏꯕꯒꯤ ꯃꯥꯌꯣꯛꯇ ꯋꯥꯔꯅꯤꯡ ꯇꯧꯈ꯭ꯔꯦ꯫ ꯅꯣꯔꯊ ꯀꯣꯔꯤꯌꯟ ꯗꯤꯛꯇꯦꯇꯔ ꯀꯤꯝ ꯖꯣꯡ ꯎꯟꯒꯤ ꯁꯛꯇꯤ ꯌꯥꯝꯅ ꯂꯩꯕ ꯃꯆꯥꯅꯨꯄꯤ ꯀꯤꯝ ꯌꯣ ꯖꯣꯡꯅ ꯉꯁꯤ ꯃꯥꯂꯦꯝꯒꯤ ꯑꯣꯏꯅ ꯌꯥꯝꯅ ꯏꯔꯥꯡ ꯊꯣꯛꯄ ꯃꯇꯝꯁꯤꯗ ꯌꯨꯅꯥꯏꯇꯦꯗ ꯁ꯭ꯇꯦꯠꯁ ꯑꯃꯁꯨꯡ ꯁꯥꯎꯊ ꯀꯣꯔꯤꯌꯥꯅ ꯂꯥꯟ ꯑꯧꯔꯥꯏꯕꯒꯤ ꯊꯕꯛ ꯃꯈꯥ ꯆꯠꯊꯔꯤ ꯍꯥꯏꯅ ꯀꯟꯅ ꯌꯥꯅꯤꯡꯗꯕ ꯐꯣꯡꯗꯣꯛꯈ꯭ꯔꯦ꯫ ꯅꯣꯔꯊ ꯀꯣꯔꯤꯌꯥꯗ ꯁꯤꯡꯅꯔꯛꯂꯕꯗꯤ ꯌꯥꯝꯅ ꯇꯝꯊꯤꯕ ꯐꯜ ꯃꯥꯌꯣꯛꯅꯒꯅꯤ ꯍꯥꯏꯅ ꯃꯍꯥꯛꯅ ꯋꯥꯔꯅꯤꯡꯁꯨ ꯇꯧꯈ꯭ꯔꯦ꯫ ꯏꯔꯥꯟꯒꯤ ꯃꯥꯌꯣꯛꯇꯁꯨ ꯂꯥꯟ ꯇꯧꯔꯤꯕ ꯌꯨꯅꯥꯏꯇꯦꯗ ꯁ꯭ꯇꯦꯠꯁ ꯃꯤꯂꯤꯇꯔꯤꯅ ꯉꯔꯥꯡꯗꯒꯤ ꯁꯥꯎꯊ ꯀꯣꯔꯤꯌꯥꯟ ꯃꯤꯂꯤꯇꯔꯤꯒ ꯄꯨꯟꯅ ꯆꯍꯤꯒꯤ ꯑꯣꯏꯕ ꯐ꯭ꯔꯤꯗꯝ ꯁꯤꯜ ꯑꯦꯛꯁꯔꯁꯥꯏꯖ ꯍꯧꯈꯤꯕꯒꯤ ꯃꯇꯥꯡꯗ ꯀꯤꯝ ꯌꯣ ꯖꯣꯡꯅ ꯊꯥꯗꯣꯛꯈꯤꯕ ꯋꯥꯔꯣꯜ ꯑꯃꯗ ꯀꯟꯅ ꯌꯥꯅꯤꯡꯗꯕ ꯐꯣꯡꯗꯣꯛꯈꯤꯕꯅꯤ꯫ ꯏꯔꯥꯟꯗ ꯊꯣꯛꯂꯤꯕ ꯂꯥꯟꯒꯤ ꯃꯇꯥꯡꯗ ꯍꯛꯊꯦꯡꯅꯅ ꯄꯟꯕꯗꯤ ꯇꯧꯗꯅ ꯀꯤꯝ ꯌꯣ ꯖꯣꯡꯅ ꯃꯥꯂꯦꯝꯒꯤ ꯉꯥꯛꯁꯦꯜꯒꯤ ꯐꯤꯕꯝ ꯌꯥꯝꯅ ꯊꯨꯅ ꯀꯥꯏꯔꯛꯄ ꯃꯇꯝꯁꯤꯗ ꯑꯃꯁꯨꯡ ꯏꯟꯇꯔꯅꯦꯁꯅꯦꯜ ꯒꯨꯟꯗꯥꯁꯤꯡꯅ ꯃꯊꯣꯡ ꯍꯨꯛꯇꯅ ꯂꯝꯆꯠ ꯆꯠꯄꯗꯒꯤ ꯄ꯭ꯔꯤꯊꯤꯕꯤꯒꯤ ꯃꯐꯝ ꯀꯌꯥꯗ ꯂꯥꯟ ꯊꯣꯛꯂꯤꯉꯩ ꯇꯥꯂꯛꯁꯤꯗ US south ꯀꯣꯔꯤꯌꯥꯒꯤ ꯗ꯭ꯔꯤꯜ ꯄꯥꯡꯊꯣꯛꯇꯨꯅ ꯇꯪꯗꯨ ꯂꯩꯇꯥꯗꯕ ꯀꯥꯏꯍꯜꯂꯤ ꯍꯥꯏꯅ ꯐꯣꯡꯗꯣꯛꯈꯤ꯫ ꯅꯨꯃꯤꯠ 11ꯒꯤ ꯑꯣꯏꯕ ꯐ꯭ꯔꯤꯗꯝ ꯁꯤꯜ ꯑꯦꯛꯁꯔꯁꯥꯏꯖ ꯑꯁꯤ ꯃꯔꯨꯑꯣꯏꯅ ꯀꯝꯄ꯭ꯌꯨꯇꯔ ꯁꯤꯃꯨꯂꯦꯠ ꯇꯧꯕ ꯗ꯭ꯔꯤꯜꯅꯤ꯫ ꯃꯁꯤꯗ ꯋꯥꯔꯐꯤꯌꯔ ꯁꯤꯜ ꯍꯥꯏꯅ ꯀꯧꯕ ꯐꯤꯜꯗ ꯇ꯭ꯔꯦꯅꯤꯡ ꯄ꯭ꯔꯣꯒ꯭ꯔꯥꯝ ꯑꯃꯁꯨ ꯌꯥꯎꯒꯗꯧꯔꯤ꯫ ꯅꯣꯔꯊ ꯀꯣꯔꯤꯌꯥꯅ ꯃꯁꯥꯒꯤ ꯃꯥꯡ ꯇꯥꯛꯍꯟꯕ ꯉꯝꯕ ꯃꯄꯥꯡꯒꯜ ꯍꯦꯟꯅ ꯁꯦꯝꯒꯠꯅꯕ ꯍꯣꯠꯅꯒꯅꯤ꯫ ꯃꯁꯤ ꯃꯄꯥꯟꯗꯒꯤ ꯂꯦꯞꯇꯅ ꯊ꯭ꯔꯦꯠ ꯀꯌꯥ ꯂꯥꯛꯄꯗ ꯊꯦꯡꯅꯅꯕꯒꯤꯗꯃꯛꯇꯅꯤ ꯍꯥꯏꯅ ꯀꯤꯝ ꯌꯣ ꯖꯣꯡꯅ ꯍꯥꯏꯈꯤ꯫ ꯔꯁꯤꯌꯥ ꯑꯃꯁꯨꯡ ꯌꯨꯀ꯭ꯔꯦꯟꯒꯤ ꯐꯣꯔꯁꯦꯁꯅ ꯂꯥꯟꯕꯨꯡꯗ ꯃꯥꯏ ꯄꯥꯛꯄꯒꯤ ꯀ꯭ꯂꯦꯝ ꯇꯧꯅꯈ꯭ꯔꯦ꯫ ꯆꯍꯤ 4 ꯍꯦꯜꯂꯕ ꯔꯁꯤꯌꯥ ꯑꯃꯁꯨꯡ ꯌꯨꯀ꯭ꯔꯦꯟꯒꯤ ꯂꯥꯟ ꯂꯣꯏꯁꯤꯟꯅꯕ ꯋꯥꯔꯤ ꯁꯥꯅꯕꯒꯤ ꯊꯕꯛ ꯀꯌꯥ ꯆꯠꯊꯔꯕꯁꯨ, ꯂꯥꯟꯕꯨꯡꯗꯗꯤ ꯀꯥꯞꯅꯕꯒꯤ ꯆꯥꯡ ꯌꯥꯝꯅ ꯍꯦꯟꯒꯠꯂꯛꯂꯤ ꯑꯃꯁꯨꯡ ꯅꯣꯡꯃ ꯀꯥꯡꯗꯅ ꯑꯦꯔꯤꯌꯦꯜ ꯑꯦꯇꯦꯛ ꯇꯧꯅꯔꯤ꯫ ꯐ꯭ꯔꯟꯠꯂꯥꯏꯟꯗ ꯌꯨꯀ꯭ꯔꯦꯟ ꯑꯃꯁꯨꯡ ꯔꯁꯤꯌꯥꯟ ꯐꯣꯔꯁꯦꯁꯅ ꯂꯥꯟ ꯃꯥꯏ ꯄꯥꯛꯄꯒꯤ ꯀ꯭ꯂꯦꯝ ꯀꯌꯥ ꯇꯧꯅꯈ꯭ꯔꯦ꯫ ꯃꯐꯝ ꯈꯔꯗ ꯔꯁꯤꯌꯥꯟ ꯐꯣꯔꯁꯦꯁ ꯇꯛꯊꯣꯛꯈ꯭ꯔꯦ ꯍꯥꯏꯅ ꯌꯨꯀ꯭ꯔꯦꯟꯅ ꯀ꯭ꯂꯦꯝ ꯇꯧꯔꯤ, ꯑꯗꯨꯒ ꯔꯁꯤꯌꯥꯟ ꯐꯣꯔꯁꯦꯁꯅ ꯑꯃꯨꯛ ꯐ꯭ꯔꯟꯠꯂꯥꯏꯟꯗ ꯌꯥꯝꯅ ꯈꯨꯃꯥꯡ ꯆꯥꯎꯁꯤꯟꯗꯨꯅ ꯑꯦꯔꯤꯌꯥ ꯀꯌꯥꯗ ꯇꯛꯁꯤꯟꯕ ꯉꯝꯂꯦ ꯍꯥꯏꯅ ꯀ꯭ꯂꯦꯝ ꯇꯧꯔꯤ꯫ ꯃꯔꯨꯑꯣꯏꯅ ꯔꯁꯤꯌꯥꯟ ꯐꯣꯔꯁꯦꯁꯅ ꯌꯨꯀ꯭ꯔꯦꯟꯗ ꯅꯣꯡꯃ ꯀꯥꯡꯗꯅ ꯑꯦꯔꯤꯌꯦꯜ ꯑꯦꯇꯦꯛ ꯇꯧꯕꯁꯨ ꯇꯣꯛꯇ꯭ꯔꯤ꯫ ꯌꯨꯀ꯭ꯔꯦꯟꯒꯤ ꯁ꯭ꯂꯣꯚ꯭ꯌꯥꯟꯁ꯭ꯛ ꯁꯤꯇꯤꯗ ꯔꯁꯤꯌꯥꯟ ꯋꯥꯔ ꯄ꯭ꯂꯦꯟꯅ ꯊꯥꯗꯔꯛꯈꯤꯕ ꯁꯛꯇꯤ ꯂꯩꯔꯕ ꯒ꯭ꯂꯥꯏꯗ ꯕꯣꯝ ꯑꯍꯨꯝꯅ ꯌꯥꯝꯅ ꯊꯤꯅ ꯃꯥꯡ ꯇꯥꯛꯍꯟꯈꯤ ꯑꯃꯁꯨꯡ ꯃꯤꯑꯣꯏ ꯃꯔꯤ ꯁꯤꯍꯟꯈꯤ ꯍꯥꯏꯅ ꯗꯣꯅꯦꯠꯁ꯭ꯛ ꯔꯤꯖꯅꯦꯜ ꯃꯤꯂꯤꯇꯔꯤ ꯑꯦꯗꯃꯤꯅꯤꯁꯇ꯭ꯔꯦꯁꯟꯒꯤ ꯍꯦꯗꯅ ꯐꯣꯡꯗꯣꯛꯈꯤ꯫ ꯒ꯭ꯂꯥꯏꯗ ꯕꯣꯝ ꯑꯦꯇꯦꯛ ꯑꯗꯨꯗ ꯆꯍꯤ 14ꯗ ꯉꯥꯏꯔꯤꯕ ꯅꯨꯄꯤ ꯃꯆꯥ ꯑꯃ ꯌꯥꯎꯅ ꯃꯤꯑꯣꯏ 16ꯁꯨ ꯑꯁꯣꯛ ꯑꯄꯟ ꯅꯪꯈꯤ ꯍꯥꯏꯔꯤ꯫ ꯕꯪꯒ꯭ꯂꯥꯗꯦꯁꯅ ꯏꯟꯗꯤꯌꯥꯗꯒꯤ ꯗꯤꯖꯜ ꯐꯪꯕ ꯍꯧꯈ꯭ꯔꯦ꯫ ꯕꯪꯒ꯭ꯂꯥꯗꯦꯁꯅ ꯏꯟꯗꯤꯌꯥꯗꯒꯤ ꯄꯥꯏꯞꯂꯥꯏꯟꯒꯤ ꯈꯨꯠꯊꯥꯡꯗ ꯗꯤꯖꯜ ꯐꯪꯕ ꯍꯧꯈ꯭ꯔꯦ꯫ ꯑꯍꯥꯟꯕꯒꯤ ꯑꯣꯏꯅ ꯍꯌꯦꯡ ꯐꯥꯎꯕꯗ ꯇꯟ 5000 ꯐꯪꯂꯒꯅꯤ ꯍꯥꯏꯅ ꯊꯥꯖꯔꯤ ꯍꯥꯏꯅ ꯑꯣꯐꯤꯁꯤꯌꯦꯜ ꯑꯣꯏꯕ ꯄꯥꯎꯅ ꯍꯥꯏꯔꯤ꯫ ꯑꯩꯈꯣꯏꯅ ꯉꯔꯥꯡ ꯅꯤꯡꯊꯧꯀꯥꯕꯒꯤ ꯅꯨꯡꯊꯤꯜꯗꯒꯤ ꯍꯧꯗꯨꯅ ꯗꯤꯅꯥꯖꯄꯨꯔꯗꯒꯤ ꯄꯔꯕꯇꯤꯄꯨꯔ ꯗꯤꯄꯣꯗ ꯗꯤꯖꯜ ꯐꯪꯕ ꯍꯧꯈ꯭ꯔꯦ꯫ ꯃꯁꯤ ꯑꯁꯥꯝꯒꯤ ꯅꯨꯃꯥꯂꯤꯒꯔ ꯔꯤꯐꯥꯏꯅꯔꯤ ꯂꯤꯃꯤꯇꯦꯗꯇꯒꯤ ꯕꯪꯒ꯭ꯂꯥꯗꯦꯁ ꯏꯟꯗꯤꯌꯥ ꯐ꯭ꯔꯦꯟꯗꯁꯤꯞ ꯄꯥꯏꯞꯂꯥꯏꯟꯒꯤ ꯈꯨꯠꯊꯥꯡꯗ ꯊꯥꯔꯛꯄꯅꯤ ꯍꯥꯏꯅ ꯕꯪꯒ꯭ꯂꯥꯗꯦꯁ ꯄꯦꯇ꯭ꯔꯣꯂꯤꯌꯝ ꯀꯣꯔꯄꯣꯔꯦꯁꯟꯒꯤ ꯁ꯭ꯄꯣꯛꯁꯃꯦꯟꯅ ꯍꯥꯏꯈꯤ꯫ ꯗꯤꯖꯜ ꯇꯟ 5000 ꯊꯥꯔꯛꯅꯕ ꯍꯣꯠꯅꯕꯗ ꯄꯨꯡ 45 ꯔꯣꯝ ꯆꯪꯕ ꯌꯥꯏ꯫ ꯊꯕꯛ ꯑꯁꯤ ꯍꯌꯦꯡ ꯌꯨꯝꯁꯀꯩꯁ ꯅꯨꯃꯤꯗꯥꯡ ꯋꯥꯏꯔꯝ ꯐꯥꯎꯕ ꯆꯪꯒꯅꯤ꯫ ꯑꯩꯈꯣꯏꯅ ꯄꯨꯡ ꯈꯨꯗꯤꯡꯒꯤ ꯊꯥꯎ ꯇꯟ 113 ꯄꯝꯞ ꯇꯧꯔꯤ ꯍꯥꯏꯅ ꯃꯍꯥꯛꯅ ꯍꯥꯏꯈꯤ꯫ ꯑꯦꯒ꯭ꯔꯤꯃꯦꯟꯠ ꯑꯃꯒꯤ ꯃꯈꯥꯗ ꯏꯟꯗꯤꯌꯥꯅ ꯕꯪꯒ꯭ꯂꯥꯗꯦꯁꯇ ꯆꯍꯤ ꯑꯃꯗ ꯄꯥꯏꯞꯂꯥꯏꯟꯗ ꯗꯤꯖꯜ ꯇꯟ 1,40,000 ꯁꯄ꯭ꯂꯥꯏ ꯇꯧꯕ ꯇꯥꯔꯤ꯫ ꯆꯍꯤꯁꯤꯒꯤ ꯑꯣꯏꯅꯗꯤ ꯏꯟꯗꯤꯌꯥꯅ ꯕꯪꯒ꯭ꯂꯥꯗꯦꯁꯇ ꯗꯤꯖꯜ ꯇꯟ 1,20,000 ꯄꯤꯅꯕ ꯍꯣꯠꯅꯔꯤ꯫ ꯇꯣꯇꯤ ꯏꯁꯤꯡ ꯐꯪꯍꯟꯗꯕꯒꯤ ꯃꯥꯌꯣꯛꯇ ꯅꯦꯁꯅꯦꯜ ꯍꯥꯏꯋꯦ 102 ꯖꯦꯅꯔꯦꯜ ꯁ꯭ꯇ꯭ꯔꯥꯏꯛ ꯂꯥꯎꯊꯣꯛꯈ꯭ꯔꯦ꯫ ꯀꯨꯝꯖꯥ 2021ꯗꯒꯤ ꯍꯧꯔꯒ ꯂꯝꯕꯤ ꯄꯥꯛꯊꯣꯛꯄꯒꯤ ꯃꯤꯡꯗ ꯇꯣꯇꯤ ꯄꯥꯏꯞꯁꯤꯡ ꯐꯨꯛꯇꯣꯛꯄꯤꯈ꯭ꯔꯒ ꯉꯁꯤ ꯐꯥꯎꯕ ꯇꯣꯇꯤ ꯏꯁꯤꯡ ꯐꯪꯍꯟꯗꯕꯒꯤ ꯃꯥꯌꯣꯛꯇ JAC Against Non-Supply of Drinking Water Lilong Bazar to Lilong ꯎꯁꯣꯏꯄꯣꯛꯄꯤꯅ ꯉꯁꯤ ꯃꯥꯔꯆ 11ꯒꯤ ꯅꯨꯃꯤꯗꯥꯡ ꯋꯥꯏꯔꯝ ꯄꯨꯡ 5ꯗꯒꯤ ꯍꯧꯔꯒ ꯃꯇꯝ ꯀꯛꯇꯅ ꯅꯦꯁꯅꯦꯜ ꯍꯥꯏꯋꯦ 102ꯒꯤ ꯂꯝꯕꯤꯗ ꯖꯦꯅꯔꯦꯜ ꯁ꯭ꯇ꯭ꯔꯥꯏꯛ ꯂꯥꯎꯊꯣꯛꯈ꯭ꯔꯦ꯫ ꯂꯤꯂꯣꯡ ꯍꯩꯅꯧ ꯃꯈꯣꯡꯗ ꯂꯩꯕ ꯉꯁꯤ JACꯅ ꯁꯤꯟꯗꯨꯅ ꯄꯥꯡꯊꯣꯛꯈꯤꯕ ꯄꯥꯎꯒꯤ ꯃꯤꯐꯝ ꯑꯃꯗ JAC ꯑꯁꯤꯒꯤ ꯀꯟꯚꯦꯅꯔ ꯑꯖꯤꯖ ꯂꯃꯤꯟ ꯅꯣꯡꯖꯥꯏꯅ ꯍꯥꯏ, ꯅꯦꯁꯅꯦꯜ ꯍꯥꯏꯋꯦ 102 ꯂꯝꯕꯤ ꯄꯥꯛꯊꯣꯛꯄꯗ ꯍꯥꯏꯋꯦ ꯄꯔꯤꯡ ꯑꯃꯗꯤ ꯊꯪꯅꯕ ꯈꯨꯜꯁꯤꯡꯗ ꯊꯛꯅꯕ ꯑꯐꯕ ꯏꯁꯤꯡ ꯄꯤꯔꯝꯕ ꯋꯥꯇꯔ ꯁꯄ꯭ꯂꯥꯏ ꯁ꯭ꯀꯤꯝꯒꯤ ꯇꯣꯇꯤ ꯄꯥꯏꯞꯁꯤꯡ ꯐꯨꯝꯖꯤꯟꯈꯤꯗꯨꯅ ꯉꯁꯤ ꯐꯥꯎꯕ ꯃꯤꯌꯥꯝꯗ ꯊꯛꯅꯕ ꯏꯁꯤꯡ ꯄꯤꯗꯕ ꯍꯥꯏꯕꯁꯤ ꯃꯔꯤ ꯂꯩꯅꯕ ꯃꯅꯤꯄꯨꯔ ꯂꯩꯉꯥꯛ, PHD ꯑꯃꯗꯤ NHIDCꯒꯤ ꯌꯥꯝꯅ ꯂꯨꯗꯕ ꯊꯧꯑꯣꯡ ꯑꯃꯅꯤ꯫ ꯃꯤꯑꯣꯏꯕꯅ ꯍꯤꯡꯕꯗ ꯈ꯭ꯋꯥꯏꯗꯒꯤ ꯃꯔꯨ ꯑꯣꯏꯕ ꯏꯁꯤꯡ ꯄꯤꯔꯛꯂꯤꯕ ꯄꯥꯏꯞꯁꯤꯡꯕꯨ ꯐꯨꯝꯖꯤꯟꯕꯤꯈ꯭ꯔꯒ ꯉꯁꯤ ꯐꯥꯎꯕ ꯁꯦꯝꯕꯤꯗꯅ ꯊꯝꯕ ꯑꯁꯤ ꯂꯥꯏꯕꯛ ꯊꯤꯕꯅꯤ꯫ ꯃꯇꯝ ꯀꯌꯥꯒꯤ ꯃꯃꯥꯡꯗꯒꯤ ꯇꯣꯉꯥꯟ ꯇꯣꯉꯥꯟꯕ ꯀ꯭ꯂꯕ ꯑꯣꯔꯒꯅꯥꯏꯖꯦꯁꯟꯁꯤꯡꯅ NHIDCL ꯑꯃꯗꯤ ꯃꯅꯤꯄꯨꯔ ꯂꯩꯉꯥꯛꯀꯤ ꯃꯔꯤ ꯂꯩꯅꯕ ꯗꯤꯄꯥꯔꯠꯃꯦꯟꯠꯁꯤꯡꯗ ꯄꯥꯏꯞꯁꯤꯡ ꯑꯁꯤ ꯁꯦꯝꯖꯤꯟꯕꯤꯗꯨꯅ ꯃꯤꯌꯥꯝꯗ ꯊꯛꯅꯕ ꯏꯁꯤꯡ ꯐꯪꯍꯟꯅꯕ ꯀꯌꯥꯔꯛ ꯍꯥꯏꯈ꯭ꯔꯦ꯫ ꯑꯗꯨꯕꯨ ꯃꯤꯌꯥꯝꯗ ꯃꯈꯣꯏ ꯃꯁꯦꯜ ꯑꯃꯅ ꯑꯃꯗ ꯏꯟꯁꯤꯟꯅꯗꯨꯅ ꯃꯤꯌꯥꯝꯗ ꯑꯋꯥꯕ ꯀꯌꯥ ꯄꯤꯗꯨꯅ ꯂꯩꯔꯦ꯫ ꯃꯥꯔꯆ 3ꯗ JAC ꯑꯁꯤꯅ ꯂꯝꯗꯝ ꯑꯁꯤꯒꯤ CM ꯌꯨꯝꯅꯥꯝ ꯈꯦꯝꯆꯥꯟꯗ ꯑꯊꯨꯕꯗ ꯃꯤꯌꯥꯝꯗ ꯊꯛꯅꯕ ꯏꯁꯤꯡ ꯐꯪꯍꯟꯕꯤꯌꯨ ꯍꯥꯏꯅ ꯑꯏꯕ ꯆꯦꯔꯣꯜ ꯄꯤꯁꯤꯟꯗꯨꯅ ꯈꯪꯍꯟꯈ꯭ꯔꯦ꯫ ꯆꯦꯔꯣꯜ ꯑꯗꯨ PHED, NHIDCL, DC ꯊꯧꯕꯥꯜꯗꯁꯨ ꯌꯧꯍꯟꯈꯤ꯫ ꯑꯗꯨꯕꯨ ꯌꯥꯝꯅ ꯂꯥꯏꯕꯛ ꯊꯤꯕꯗꯤ ꯉꯁꯤ ꯐꯥꯎꯕ ꯄꯣꯖꯤꯇꯤꯚ ꯑꯣꯏꯕ ꯔꯦꯁꯄꯣꯟꯁ ꯑꯃ ꯐꯥꯎꯕ ꯂꯥꯛꯇꯕꯗꯒꯤ ꯖꯦꯅꯔꯦꯜ ꯁ꯭ꯇ꯭ꯔꯥꯏꯛ ꯑꯁꯤ ꯂꯥꯎꯊꯣꯛꯄꯅꯤ꯫ ꯃꯁꯤꯗ ꯂꯤꯂꯣꯡ ꯕꯖꯥꯔꯗꯒꯤ ꯎꯁꯣꯏꯄꯣꯛꯄꯤ ꯐꯥꯎꯕꯗ ꯂꯩꯔꯤꯕ ꯃꯤꯆꯝ ꯃꯤꯌꯥꯝꯁꯤꯡꯅ ꯁꯧꯒꯠꯄꯤꯌꯨ꯫ ꯃꯩ, ꯏꯁꯤꯡ, ꯅꯨꯡꯁꯤꯠ, ꯑꯅꯥ ꯂꯥꯌꯦꯡ ꯑꯃꯗꯤ ꯂꯥꯏꯅꯤꯡ ꯂꯥꯏꯁꯣꯟꯒꯤ ꯑꯣꯏꯅꯗꯤ ꯖꯦꯅꯔꯦꯜ ꯁ꯭ꯇ꯭ꯔꯥꯏꯛ ꯑꯁꯤꯗ ꯀꯣꯟꯁꯤꯜꯂꯣꯏ ꯍꯥꯏꯅ ꯄꯜꯂꯤ꯫ ꯃꯩꯇꯩꯁꯤꯡꯅ ꯁꯦꯗ꯭ꯌꯨꯜ ꯇ꯭ꯔꯥꯏꯕ ꯂꯤꯁꯇ ꯆꯟꯁꯤꯟꯅꯅꯕ ꯆꯪꯁꯤꯜꯂꯤꯕ ꯈꯣꯡꯖꯪ ꯑꯁꯤ ꯑꯆꯨꯝꯕ ꯈꯣꯡꯖꯪꯅꯤ, WMC꯫ ꯃꯩꯇꯩꯁꯤꯡꯅ ꯁꯦꯗ꯭ꯌꯨꯜ ꯇ꯭ꯔꯥꯏꯕ ꯂꯤꯁꯇ ꯆꯟꯅꯅꯕ ꯆꯪꯁꯤꯜꯂꯤꯕ ꯈꯣꯡꯖꯪ ꯑꯁꯤꯒꯤ ꯃꯇꯥꯡꯗ ꯍꯟꯗꯛ ꯊꯣꯛꯂꯤꯕ ꯆꯦꯔꯣꯜ ꯑꯗꯨꯒꯤ ꯄꯥꯎꯈꯨꯝ ꯄꯤꯔꯗꯨꯅ ꯋꯥꯔꯜꯗ ꯃꯩꯇꯩ ꯀꯥꯎꯟꯁꯤꯜꯅ ꯀꯅꯥꯒꯨꯝꯕ ꯄꯣꯂꯤꯇꯤꯀꯦꯜ ꯄꯥꯔꯇꯤ ꯅꯠꯇ꯭ꯔꯒ ꯄꯣꯂꯤꯇꯤꯁꯤꯌꯥꯟꯁꯤꯡ ꯑꯃꯠꯇꯅ ꯁꯄꯣꯔꯠ ꯇꯧꯕ ꯂꯩꯇꯦ ꯍꯥꯏꯔꯤ꯫ ꯀꯥꯎꯟꯁꯤꯜ ꯑꯁꯤꯒꯤ ꯆꯦꯔꯣꯜ ꯑꯃꯗ ꯑꯣꯜ ꯅꯥꯒꯥ ꯁ꯭ꯇꯨꯗꯦꯟꯠꯁ ꯑꯦꯁꯣꯁꯤꯌꯦꯁꯟ, ꯑꯟꯁꯝꯅ ꯀꯪꯒ꯭ꯔꯦꯁ MP doctor Bimol ꯑꯀꯣꯏꯖꯝꯅ ꯃꯩꯇꯩ ꯀꯥꯡꯂꯨꯞꯅ ꯏꯟꯗꯤꯌꯥꯒꯤ ꯀꯣꯟꯁꯇꯤꯇ꯭ꯌꯨꯁꯟꯒꯤ ꯃꯈꯥꯗ ꯁꯦꯗ꯭ꯌꯨꯜ ꯇ꯭ꯔꯥꯏꯕ ꯂꯤꯁꯇ ꯆꯜꯍꯟꯅꯅꯕ ꯗꯤꯃꯥꯟ ꯌꯥꯎꯅ ꯇꯣꯉꯥꯟ ꯇꯣꯉꯥꯟꯕ ꯋꯥꯐꯝꯁꯤꯡ ꯄꯨꯈꯠꯈꯤꯕꯒꯤ ꯃꯇꯥꯡꯗ ꯁꯦꯡꯗꯣꯛꯅꯕ ꯇꯛꯁꯤꯜꯂꯛꯈꯤ꯫ ꯃꯩꯇꯩ ꯃꯤꯌꯥꯝꯅ ꯁꯦꯗ꯭ꯌꯨꯜ ꯇ꯭ꯔꯥꯏꯕ ꯂꯤꯁꯇ ꯆꯜꯍꯟꯅꯅꯕꯒꯤ ꯍꯛ ꯑꯗꯨꯗ ꯃꯔꯨꯑꯣꯏꯅ ꯃꯅꯤꯄꯨꯔꯗ ꯂꯩꯔꯤꯕ ꯁꯦꯗ꯭ꯌꯨꯜ ꯇ꯭ꯔꯥꯏꯕ ꯂꯤꯁꯇ ꯃꯥꯡꯖꯧꯅꯅ ꯌꯥꯎꯔꯒ ꯀꯥꯡꯂꯨꯞꯁꯤꯡꯒꯤ ꯃꯔꯛꯇ ꯈꯟꯅꯕ ꯅꯠꯇ꯭ꯔꯒ ꯌꯥꯁꯤꯟꯅꯕ ꯇꯧꯔꯣꯏꯗꯕꯅꯤ꯫ ꯏꯟꯗꯤꯌꯥ ꯃꯅꯨꯡꯗ ꯃꯤꯑꯣꯏ ꯂꯥꯈ 17 ꯂꯣꯝ ꯂꯩꯕ ꯌꯦꯜꯍꯧꯃꯤ ꯃꯩꯇꯩꯒꯤ ꯃꯁꯤꯡ ꯑꯁꯤ ꯀꯨꯀꯤ-ꯖꯣ ꯒ꯭ꯔꯨꯞꯁꯤꯡ ꯑꯃꯁꯨꯡ ꯅꯥꯒꯥ ꯀꯥꯡꯂꯨꯞꯁꯤꯡꯒꯤ ꯑꯄꯨꯟꯕ ꯃꯁꯤꯡꯗꯒꯤ ꯍꯟꯊꯅ ꯂꯩꯔꯤ ꯍꯥꯏꯔꯤ꯫ ꯁ꯭ꯇꯦꯠ ꯂꯦꯚꯦꯜ ꯄꯦꯟꯇꯤꯡ ꯀꯝꯄꯤꯇꯤꯁꯟ ꯄꯥꯡꯊꯣꯛꯂꯒꯅꯤ, ꯁꯁꯨꯝ꯫ ꯁꯁꯨꯝ, Socialist Students Union of Manipur, ꯁꯥꯐꯣꯡꯈꯤꯕ ꯆꯍꯤ 11ꯁꯨꯕ ꯅꯨꯃꯤꯠꯀ ꯃꯔꯤ ꯂꯩꯅꯅ ꯇꯔꯨꯛꯁꯨꯕ ꯁ꯭ꯇꯦꯠ ꯂꯦꯚꯦꯜ ꯄꯦꯟꯇꯤꯡ ꯀꯝꯄꯤꯇꯤꯁꯟ ꯑꯃ ꯈꯨꯃꯟ ꯂꯝꯄꯥꯛ ꯏꯟꯗꯣꯔ ꯁ꯭ꯇꯦꯗꯤꯌꯝꯗ ꯄꯥꯡꯊꯣꯛꯂꯒꯅꯤ ꯍꯥꯏꯔꯤ꯫ ꯁ꯭ꯇꯨꯗꯦꯟꯠꯁ ꯌꯨꯅꯤꯌꯟ ꯑꯁꯤꯒꯤ Publicity and Information Secretary S ꯅꯧꯌꯥꯏꯃꯅ ꯊꯥꯗꯣꯔꯛꯄ ꯆꯦꯔꯣꯜ ꯑꯃꯅ ꯍꯥꯏ, ꯅꯨꯃꯤꯠ ꯑꯁꯤꯒ ꯃꯔꯤ ꯂꯩꯅꯅ ꯃꯍꯩꯔꯣꯏ ꯈꯨꯟꯅꯥꯏꯅ ꯊꯦꯡꯅꯔꯤꯕ ꯈꯨꯗꯣꯡꯆꯥꯗꯕ ꯀꯌꯥꯒꯤ ꯃꯥꯌꯣꯛꯇ ꯂꯦꯞꯇꯨꯅ ꯊꯦꯡꯅꯅꯕ ꯋꯥꯈꯜꯂꯣꯟꯗ ꯊꯥ ꯑꯁꯤꯒꯤ 14ꯗ ꯈꯨꯃꯟ ꯂꯝꯄꯥꯛ ꯏꯟꯗꯣꯔ ꯁ꯭ꯇꯦꯗꯤꯌꯝꯗ ꯄꯥꯡꯊꯣꯛꯀꯗꯧꯔꯤꯕ 11ꯁꯨꯕ ꯁꯥꯐꯣꯡꯂꯛꯄ ꯅꯨꯃꯤꯠꯀ ꯃꯔꯤ ꯂꯩꯅꯅ ꯇꯔꯨꯛꯁꯨꯕ ꯁ꯭ꯇꯦꯠ ꯂꯦꯚꯦꯜ ꯄꯦꯟꯇꯤꯡ ꯀꯝꯄꯤꯇꯤꯁꯟ ꯑꯃꯁꯨ ꯄꯥꯡꯊꯣꯛꯀꯅꯤ꯫ ꯀꯝꯄꯤꯇꯤꯁꯟ ꯑꯁꯤꯗ ꯂꯩꯔꯤꯕ ꯃꯍꯩꯔꯣꯏꯁꯤꯡꯅ ꯃꯇꯝ ꯆꯥꯅ ꯂꯥꯛꯄꯤꯗꯨꯅ ꯑꯃꯁꯨꯡ ꯃꯁꯤꯗ ꯁꯔꯨꯛ ꯌꯥꯕꯤꯗꯨꯅ ꯑꯑꯣꯟꯕ ꯈꯨꯟꯅꯥꯏ ꯑꯃ ꯄꯨꯔꯛꯅꯕ ꯍꯣꯠꯅꯃꯤꯟꯅꯔꯁꯤ ꯍꯥꯏꯅ ꯐꯣꯡꯗꯣꯛꯂꯤ꯫ ꯐꯥꯏꯠ ꯑꯒꯦꯟꯁ ꯏꯚꯤꯜ ꯍꯥꯏꯕ ꯊꯤꯝꯗ ꯄꯥꯡꯊꯣꯛꯀꯗꯧꯔꯤꯕ ꯄꯦꯟꯇꯤꯡ ꯀꯝꯄꯤꯇꯤꯁꯟ ꯑꯁꯤꯗ ꯔꯤꯂꯤꯐ ꯀꯦꯝꯞꯁꯤꯡꯗ ꯂꯩꯔꯤꯕ ꯃꯍꯩꯔꯣꯏꯁꯤꯡꯒꯤ ꯑꯣꯏꯅ ꯔꯦꯖꯤꯁꯇ꯭ꯔꯦꯁꯟ ꯐꯤ ꯂꯧꯖꯔꯣꯏ꯫ ꯁ꯭ꯀꯨꯜꯁꯤꯡꯗ ꯑꯦꯛꯖꯥꯝ ꯂꯩꯁꯤꯟꯈꯤꯕꯅ ꯃꯔꯝ ꯑꯣꯏꯔꯒ ꯐꯣꯔꯝ ꯐꯪꯍꯧꯗꯕꯁꯤꯡꯒꯤ ꯑꯣꯏꯅ ꯊꯧꯔꯝ ꯄꯥꯡꯊꯣꯛꯀꯗꯕ ꯅꯨꯃꯤꯠꯇ ꯂꯥꯛꯂꯒ ꯁꯔꯨꯛ ꯌꯥꯕꯒꯤ ꯈꯨꯗꯣꯡꯆꯥꯕꯁꯨ ꯂꯩꯒꯅꯤ꯫ ꯀꯝꯄꯤꯇꯤꯁꯟ ꯑꯁꯤ ꯁꯤꯟꯕꯒꯤ ꯃꯔꯨꯑꯣꯏꯕ ꯄꯥꯟꯗꯝꯗꯤ ꯈꯨꯟꯅꯥꯏ ꯑꯁꯤꯗ ꯃꯍꯩꯔꯣꯏ ꯑꯃ ꯑꯣꯏꯅ ꯃꯍꯩꯔꯣꯏꯁꯤꯡꯗ ꯀꯔꯤ ꯈꯨꯗꯣꯡꯆꯥꯗꯕ ꯊꯦꯡꯅꯔꯤ ꯑꯃꯗꯤ ꯃꯁꯤ ꯀꯝꯗꯧꯅ ꯑꯅꯧꯕ ꯃꯤꯔꯣꯜ ꯑꯩꯈꯣꯏꯅ ꯊꯦꯡꯅꯒꯗꯒꯦ ꯍꯥꯏꯕꯒꯤ ꯋꯥꯈꯜꯂꯣꯟꯗ ꯄꯥꯡꯊꯣꯛꯄꯅꯤ ꯍꯥꯏꯔꯤ꯫ ꯍꯣꯡꯂꯛꯂꯤꯕ ꯃꯥꯂꯦꯝꯒꯤ ꯑꯦꯖꯨꯀꯦꯁꯟꯒꯤ ꯀꯥꯡꯂꯣꯟ ꯑꯁꯤꯗ ꯂꯝꯗꯝ ꯑꯁꯤꯒꯤ ꯑꯦꯖꯨꯀꯦꯁꯟꯒꯤ ꯀꯥꯡꯂꯣꯟ ꯑꯁꯤꯅ ꯈꯨꯟꯅꯥꯏ ꯑꯁꯤꯗ ꯄꯤꯔꯤꯕ ꯆꯩꯊꯦꯡ ꯑꯁꯤ ꯃꯅꯨꯡ ꯃꯇꯝ ꯆꯥꯅ ꯊꯦꯡꯅꯍꯧꯗ꯭ꯔꯕꯗꯤ ꯃꯅꯤꯡ ꯍꯟꯕ ꯈꯨꯟꯅꯥꯏ ꯑꯃ ꯑꯣꯏꯍꯧꯔꯒꯅꯤ꯫ ꯃꯁꯤ ꯍꯧꯔꯛꯂꯤꯕ ꯃꯍꯩꯔꯣꯏ ꯑꯩꯈꯣꯏꯅ ꯈꯪꯃꯤꯟꯅꯕꯒꯤ ꯃꯊꯧ ꯑꯣꯏꯔꯛꯂꯦ꯫ ꯃꯔꯝ ꯑꯗꯨꯅ ꯊꯥ ꯑꯁꯤꯒꯤ 14ꯗ ꯈꯨꯃꯟ ꯂꯝꯄꯥꯛꯇ ꯏꯟꯗꯣꯔ ꯁ꯭ꯇꯦꯗꯤꯌꯝꯗ ꯄꯥꯡꯊꯣꯛꯀꯗꯧꯔꯤꯕ 11ꯁꯨꯕ ꯁꯥꯐꯣꯡꯕꯒꯤ ꯊꯧꯔꯝꯗ ꯂꯝꯗꯝ ꯑꯁꯤꯗ ꯂꯩꯔꯤꯕ ꯃꯍꯩꯔꯣꯏ ꯑꯃꯁꯨꯡ ꯃꯤꯌꯥꯝꯅ ꯁꯔꯨꯛ ꯌꯥꯕꯤꯌꯨ ꯍꯥꯏꯅ ꯐꯣꯡꯗꯣꯛꯂꯤ꯫